rồi. 저. गाड़ी खाम से आ rồi. Thôi. ꯍꯧꯖꯤꯛꯁꯦ ꯍꯥꯏꯔꯤꯕ ꯂꯝꯕꯤ ꯃꯇꯥꯏꯁꯤꯗ ꯈꯨꯂꯥꯎ ꯂꯥꯎꯅ ꯍꯣꯠꯅꯔꯤꯕꯁꯤꯡ ꯑꯗꯨ ꯄꯥꯟꯗꯕ ꯊꯧꯗꯣꯛ ꯊꯣꯛꯇꯅꯕ ꯍꯥꯏꯇꯥꯔꯦ ꯗꯤꯁꯇꯔꯕꯦꯟꯁ ꯒꯕꯔꯅꯔ ꯂꯥꯛꯄꯗ ꯄꯤꯗꯅꯕꯒꯤꯗꯃꯛꯇ ꯑꯩꯈꯣꯏ ꯍꯣꯠꯅꯔꯛꯄꯗꯣ ꯄꯨꯂꯤꯁꯀꯤ ꯃꯥꯏꯀꯩꯗꯒꯤ ꯆꯦꯛꯁꯤꯟ ꯊꯧꯔꯥꯡ ꯂꯧꯈꯠꯂꯛꯄ ꯑꯣꯏꯅ ꯍꯦꯟꯖꯜꯂꯛꯇꯅꯕ ꯂꯝꯕꯤꯗ ꯊꯧꯔꯤ ꯇꯤꯡꯅꯕ ꯍꯣꯠꯅꯔꯛꯄꯗꯒꯤ ꯑꯩꯈꯣꯏꯒꯤ ꯄ꯭ꯔꯣꯇꯦꯁꯇ ꯈꯣꯡꯖꯪꯂꯣꯏ ꯑꯃꯅ ꯍꯥꯏꯇꯥꯔꯦ ꯊꯧꯔꯤ ꯇꯤꯡꯗꯣꯏ ꯇꯥꯔꯒꯗꯤ ꯑꯩꯗꯣ ꯍꯥꯠꯇꯣꯛꯄꯤꯔꯣ ꯍꯥꯏꯗꯅ ꯉꯛꯁꯝꯗ ꯊꯧꯔꯤ ꯃꯊꯟꯇ ꯊꯨꯔꯛꯄꯗꯒꯤ ꯍꯥꯏꯇꯥꯔꯦ ꯃꯗꯨꯗꯒꯤ ꯑꯩꯈꯣꯏ ꯍꯥꯏꯔꯤꯕ ꯇꯤꯜꯂꯨ ꯃꯌꯥꯝ ꯑꯁꯤ ꯇꯪꯈꯥꯏꯅꯕꯒꯤꯗꯃꯛꯇ ꯍꯧꯖꯤꯛ ꯁꯦꯀ꯭ꯌꯨꯔꯤꯇꯤ ꯄꯥꯔꯁꯟꯁꯤꯡꯒꯤ ꯃꯥꯏꯀꯩꯗꯒꯤ ꯇꯤꯌꯥꯔ ꯒ꯭ꯌꯥꯁ ꯀꯥꯞꯅꯕ ꯍꯣꯠꯅꯕꯒꯤ ꯊꯕꯛ ꯑꯗꯨ ꯆꯠꯊꯔꯤ